ꯌꯨꯅꯥꯏꯇꯦꯗ ꯅꯥꯒꯥ ꯀꯥꯎꯟꯁꯤꯜꯒꯤ ꯃꯤꯍꯨꯠꯀ ꯆꯤꯐ ꯃꯤꯅꯤꯁꯇꯔꯒ ꯋꯥꯔꯤ ꯁꯥꯟꯅꯈ꯭ꯔꯦ꯫ ꯀꯨꯀꯤꯁꯤꯡꯅ ꯐꯥꯈꯤꯕ ꯇꯔꯨꯛ ꯁꯤꯅ ꯅꯠꯇ꯭ꯔꯒꯗꯤ ꯍꯤꯡꯅ ꯄꯨꯊꯣꯛꯀꯅꯤ ꯍꯥꯏꯅ ꯃꯅꯤꯄꯨꯔ ꯂꯩꯉꯥꯛꯇ ꯊꯥꯖꯕ ꯊꯝꯂꯤ ꯌꯨ.ꯑꯦꯟ.ꯁꯤ꯫ ꯊꯥꯗꯧ ꯕꯥꯞꯇꯤꯁ ꯆꯔꯆꯀꯤ ꯂꯨꯆꯤꯡꯕ ꯑꯍꯨꯝ ꯑꯃꯁꯨꯡ ꯆꯤꯔꯨ ꯅꯥꯒꯥꯒꯤ ꯃꯤꯑꯣꯏ ꯑꯃ ꯑꯦꯝꯕꯨꯁ ꯇꯧꯗꯨꯅ ꯍꯥꯠꯈ꯭ꯔꯕ ꯇꯨꯡꯗ ꯀꯨꯀꯤ ꯑꯃꯁꯨꯡ ꯅꯥꯒꯥꯁꯤꯡꯒꯤ ꯃꯔꯛꯇ ꯍꯧꯖꯤꯛ ꯊꯣꯛꯂꯤꯕ ꯎꯪꯈꯠꯅꯕꯒꯤ ꯊꯧꯗꯣꯛꯁꯤꯡꯒꯤ ꯃꯇꯥꯡꯗ ꯉꯁꯤ ꯅꯨꯃꯤꯠ ꯌꯨꯡꯕ ꯃꯇꯝꯗ ꯌꯨꯅꯥꯏꯇꯦꯗ ꯅꯥꯒꯥ ꯀꯥꯎꯟꯁꯤꯜꯒꯤ ꯃꯤꯍꯨꯠꯀ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯂꯨꯆꯤꯡꯕ ꯂꯩꯉꯥꯛꯀꯤ ꯃꯤꯍꯨꯠ ꯀꯥꯡꯕꯨ ꯑꯃꯒ ꯆꯤꯐ ꯃꯤꯅꯤꯁꯇꯔ ꯁꯦꯀ꯭ꯔꯦꯇꯔꯤꯌꯦꯠꯇ ꯋꯥꯔꯤ ꯁꯥꯟꯅꯈ꯭ꯔꯦ꯫ ꯋꯥꯔꯤ ꯁꯥꯟꯅꯕ ꯑꯗꯨꯗ ꯌꯨ.ꯑꯦꯟ.ꯁꯤꯒꯤ ꯄ꯭ꯔꯁꯤꯗꯦꯟꯠ ꯑꯦꯟ.ꯖꯤ. ꯂꯣꯔꯍꯣ ꯑꯃꯁꯨꯡ ꯚꯥꯏꯁ ꯄ꯭ꯔꯁꯤꯗꯦꯟꯠ ꯑꯦꯟ. ꯒꯣꯟꯃꯩꯅꯆꯤꯡꯕ ꯃꯤꯑꯣꯏ ꯇꯔꯨꯛ ꯁꯔꯨꯛ ꯌꯥꯈꯤ꯫ ꯑꯗꯨꯒ ꯃꯅꯤꯄꯨꯔ ꯂꯩꯉꯥꯛꯀꯤ ꯃꯥꯏꯀꯩꯗꯅ ꯗꯤꯄꯨꯇꯤ ꯆꯤꯐ ꯃꯤꯅꯤꯁꯇꯔ ꯂꯣꯁꯤ ꯗꯤꯈꯣ ꯑꯃꯁꯨꯡ ꯑꯇꯩ ꯃꯤꯅꯤꯁꯇꯔ, ꯑꯦꯝ.ꯑꯦꯜ.ꯑꯦꯁꯤꯡꯁꯨ ꯁꯔꯨꯛ ꯌꯥꯈꯤ꯫ ꯃꯤꯐꯝ ꯑꯗꯨꯒꯤ ꯇꯨꯡꯗ ꯌꯨ.ꯑꯦꯟ.ꯁꯤꯒꯤ ꯂꯨꯆꯤꯡꯕ ꯑꯃꯅ ꯃꯤꯗꯤꯌꯥ ꯑꯃꯗ ꯍꯥꯏ, ꯀꯨꯀꯤꯁꯤꯡꯅ ꯃꯦ 13ꯗꯒꯤ ꯐꯥꯈꯤꯕ ꯅꯥꯒꯥꯒꯤ ꯃꯤꯑꯣꯏ ꯇꯔꯨꯛ ꯑꯗꯨ ꯍꯤꯡꯅ ꯅꯠꯇ꯭ꯔꯒꯅ ꯁꯤꯅ ꯑꯣꯏꯔꯒꯁꯨ ꯄꯨꯊꯣꯛꯄꯤꯌꯨ ꯍꯥꯏꯅ ꯃꯅꯤꯄꯨꯔ ꯂꯩꯉꯥꯛꯇ ꯇꯛꯁꯤꯟꯈꯤ꯫ ꯆꯤꯐ ꯃꯤꯅꯤꯁꯇꯔꯅꯁꯨ ꯌꯨ.ꯑꯦꯟ.ꯁꯤꯒꯤ ꯋꯥꯐꯝ ꯑꯗꯨ ꯄꯨꯛꯅꯤꯡ ꯆꯪꯅ ꯇꯥꯕꯒ ꯂꯣꯏꯅꯅ ꯊꯕꯛꯇ ꯑꯣꯟꯊꯣꯛꯀꯅꯤ ꯍꯥꯏꯕꯒꯤ ꯊꯥꯖꯕ ꯄꯤꯔꯛꯈꯤ꯫ ꯌꯨ.ꯑꯦꯟ.ꯁꯤꯒꯤ ꯃꯥꯏꯀꯩꯗꯒꯤ ꯑꯀꯛꯅꯕ ꯃꯇꯝ ꯑꯃ ꯄꯤꯔꯒ ꯍꯛꯆꯥꯡꯁꯤꯡ ꯑꯗꯨ ꯁꯤꯅ ꯅꯠꯇ꯭ꯔꯒꯅ ꯍꯤꯡꯅ ꯐꯪꯍꯟꯗ꯭ꯔꯒꯗꯤ ꯈꯣꯡꯖꯪ ꯆꯪꯁꯤꯟꯒꯅꯤ ꯍꯥꯏꯕ ꯋꯥꯐꯝ ꯊꯝꯂꯝꯕ꯭ꯔꯥ ꯍꯥꯏꯅ ꯍꯪꯕ ꯋꯥꯍꯪ ꯂꯨꯆꯤꯡꯕ ꯑꯗꯨꯅ ꯍꯥꯏ, ꯑꯗꯨꯒꯨꯝꯕ ꯃꯈꯜꯒꯤ ꯄ꯭ꯔꯦꯁꯔ ꯑꯃꯠꯇ ꯃꯅꯤꯄꯨꯔ ꯂꯩꯉꯥꯛꯇ ꯄꯤꯔꯝꯕ ꯂꯩꯇꯦ꯫ ꯍꯧꯖꯤꯛꯁꯨ ꯑꯩꯈꯣꯏꯁꯨ ꯂꯩꯉꯥꯛ ꯑꯁꯤꯗ ꯊꯥꯖꯕ ꯊꯝꯂꯤ꯫ ꯁꯨꯡꯁꯣꯏ ꯁꯣꯏꯗꯅ ꯐꯥꯖꯤꯟꯈꯤꯕ ꯃꯤꯑꯣꯏ ꯇꯔꯨꯛ ꯑꯗꯨ ꯄꯥꯝꯕꯩ ꯑꯃ ꯇꯧꯔꯒ ꯄꯨꯊꯣꯔꯛꯀꯅꯤ꯫ ꯃꯁꯤꯒꯤꯗꯃꯛ ꯌꯨ.ꯑꯦꯟ.ꯁꯤꯅ ꯃꯅꯤꯄꯨꯔ ꯂꯩꯉꯥꯛꯇ ꯄꯤꯕ ꯌꯥꯕ ꯀꯣꯑꯣꯄꯔꯦꯁꯟ ꯄꯤꯒꯅꯤ ꯍꯥꯏꯔꯝꯃꯤ꯫ ꯑꯗꯨꯃꯛꯄꯨ ꯂꯩꯉꯥꯛꯅ ꯃꯇꯝ ꯑꯁꯨꯝ ꯂꯧꯗꯨꯅ ꯂꯩꯕꯗꯤ ꯌꯥꯔꯣꯏ꯫ ꯅꯥꯒꯥꯁꯤꯡꯅ ꯈꯣꯡꯖꯪ ꯆꯪꯁꯤꯟꯕ ꯅꯠꯇ꯭ꯔꯒꯅ ꯆꯪꯁꯤꯟꯗꯕ ꯍꯥꯏꯕꯁꯤ ꯃꯐꯝ ꯃꯇꯝ ꯑꯃꯁꯨꯡ ꯐꯤꯕꯝꯒꯤ ꯃꯈꯥ ꯄꯣꯟꯒꯅꯤ꯫ ꯌꯨ.ꯑꯦꯟ.ꯁꯤꯅ ꯀꯧꯔꯤꯕ ꯏꯀꯣꯅꯣꯃꯤꯛ ꯕ꯭ꯂꯣꯀꯦꯠ ꯑꯁꯤ ꯍꯟꯗꯣꯛꯀꯗ꯭ꯔꯥ ꯍꯥꯏꯅ ꯍꯪꯕ ꯑꯇꯣꯞꯄ ꯋꯥꯍꯪ ꯑꯃꯒꯤ ꯄꯥꯎꯈꯨꯝꯗ ꯂꯨꯆꯤꯡꯕ ꯑꯗꯨꯅ ꯍꯥꯏ, ꯂꯥꯛꯂꯤꯕ ꯗꯤꯕ꯭ꯂꯞꯃꯦꯟꯠ ꯑꯗꯨꯒꯤ ꯃꯇꯨꯡ ꯏꯟꯅ ꯏꯀꯣꯅꯣꯃꯤꯛ ꯕ꯭ꯂꯣꯀꯦꯠ ꯍꯟꯗꯣꯛꯄ ꯅꯠꯇ꯭ꯔꯒꯅ ꯍꯟꯗꯣꯛꯇꯕ ꯍꯥꯏꯕꯗꯨ ꯂꯦꯞꯀꯅꯤ꯫ ꯍꯧꯖꯤꯛꯃꯛꯀꯤ ꯑꯣꯏꯅꯗꯤ ꯍꯟꯗꯣꯛꯅꯕꯒꯤ ꯋꯥꯐꯝ ꯑꯃꯠꯇ ꯂꯩꯇꯦ꯫ ꯃꯔꯛ ꯑꯁꯤꯗ ꯆꯤꯐ ꯃꯤꯅꯤꯁꯇꯔꯅ ꯁꯦꯟꯃꯤꯠꯂꯣꯟꯗ ꯑꯀꯥꯏꯕ ꯊꯣꯛꯂꯣꯏꯗꯕ ꯃꯑꯣꯡꯗ ꯏꯪ ꯇꯞꯅ ꯈꯣꯡꯖꯪ ꯆꯪꯁꯤꯟꯕꯤꯅꯕ ꯃꯤꯌꯥꯝꯗ ꯑꯄꯤꯜ ꯇꯧꯈ꯭ꯔꯦ꯫ ꯏꯝꯐꯥꯜꯒꯤ ꯄꯦꯂꯦꯁ ꯀꯝꯄꯥꯎꯟꯗ ꯂꯩꯕ ꯑꯦꯝ.ꯑꯦꯐ.ꯗꯤ.ꯑꯦꯁꯀꯤ ꯑꯣꯗꯤꯇꯣꯔꯤꯌꯝꯗ ꯄꯥꯡꯊꯣꯛꯄ ꯑꯦꯋꯥꯔꯗ ꯌꯦꯟꯊꯣꯛꯄꯒꯤ ꯊꯧꯔꯝꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯑꯥꯔꯠ ꯑꯦꯟ ꯀꯜꯆꯔ ꯃꯤꯅꯤꯁꯇꯔ ꯀꯦ.ꯑꯩꯆ. ꯂꯣꯀꯦꯟ ꯌꯥꯎꯅ ꯄꯥꯡꯊꯣꯛꯈꯤꯕ ꯊꯧꯔꯝ ꯑꯗꯨꯗ ꯗꯣꯛꯇꯔ ꯑꯥꯏ.ꯑꯦꯁ. ꯀꯥꯡꯖꯝꯗ Manipur State Lifetime Achievement Award in Literature 2024 ꯗꯣꯛꯇꯔ ꯑꯔꯥꯝꯕꯝ ꯑꯣꯡꯕꯤ ꯃꯦꯝꯆꯧꯕꯤꯗ Manipur State Award for Literature 2024, Akoijam ꯖꯤꯇꯦꯟꯗ Manipur State Young Writers Award for Literature 2024 ꯂꯥꯟꯊꯣꯛꯈꯤ꯫ ꯊꯧꯔꯝ ꯑꯗꯨꯗ ꯋꯥ ꯉꯥꯡꯕꯗ CMꯅ ꯍꯥꯏ, ꯃꯤꯌꯥꯝꯅ ꯀꯔꯤꯒꯨꯝꯕ ꯂꯩꯉꯥꯛꯀꯤ ꯊꯕꯛ ꯊꯧꯔꯝꯁꯤꯡꯗ ꯄꯦꯟꯗꯕ ꯂꯩꯔꯕꯁꯨ ꯏꯪ ꯇꯞꯄ ꯃꯑꯣꯡꯗ ꯑꯃꯁꯨꯡ ꯅꯣꯡꯃꯒꯤ ꯈꯨꯠꯁꯨꯃꯜꯅ ꯍꯤꯡꯖꯔꯤꯕ ꯃꯤꯑꯣꯏꯁꯤꯡꯗ ꯑꯄꯟꯕ ꯄꯤꯔꯣꯏꯗꯕ ꯃꯑꯣꯡꯗ ꯈꯣꯡꯖꯪ ꯆꯪꯁꯤꯟꯕꯤꯌꯨ ꯍꯥꯏꯈꯤ꯫ ꯌꯨꯊ ꯀꯣꯡꯒ꯭ꯔꯦꯁꯀꯤ ꯊꯧꯃꯤꯁꯤꯡꯅ CMꯒꯤ ꯒꯦꯠ ꯊꯤꯜꯂꯒ ꯇꯨꯝꯕ ꯍꯧꯒꯠꯂꯨ ꯂꯥꯎꯈ꯭ꯔꯦ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯃꯈꯥꯗ ꯂꯩꯕ ꯌꯨꯊ ꯀꯣꯡꯒ꯭ꯔꯦꯁꯀꯤ ꯊꯧꯃꯤꯁꯤꯡꯅ ꯉꯁꯤ ꯑꯌꯨꯛ ꯅꯥꯔꯣꯜꯗ ꯍꯥꯏꯖꯤꯜꯂꯛꯂꯒ ꯆꯤꯐ ꯃꯤꯅꯤꯁꯇꯔ ꯁꯦꯀ꯭ꯔꯦꯇꯔꯤꯌꯦꯠꯀꯤ ꯊꯣꯡ ꯊꯤꯜꯂꯒ ꯆꯤꯐ ꯃꯤꯅꯤꯁꯇꯔ ꯌꯨꯝꯅꯥꯝ ꯈꯦꯝꯆꯥꯟ ꯑꯃꯁꯨꯡ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯕꯨ ꯇꯨꯝꯕ ꯍꯧꯒꯠꯂꯨ ꯍꯥꯏꯅ ꯍꯟꯖꯤꯟ ꯍꯟꯖꯤꯟꯅ ꯂꯥꯎꯈ꯭ꯔꯦ꯫ ꯌꯨꯊ ꯀꯣꯡꯒ꯭ꯔꯦꯁꯀꯤ ꯄ꯭ꯔꯁꯤꯗꯦꯟꯠ W ꯑꯅꯟꯅ ꯂꯨꯆꯤꯡꯕ ꯀꯣꯡꯒ꯭ꯔꯦꯁ ꯋꯥꯔꯀꯔꯁꯤꯡ ꯑꯗꯨꯅ ꯈꯪꯍꯧꯗꯅ ꯌꯨꯊ ꯀꯣꯡꯒ꯭ꯔꯦꯁꯀꯤ ꯐꯤꯔꯥꯜ ꯄꯥꯏꯗꯨꯅ CM ꯁꯦꯀ꯭ꯔꯦꯇꯔꯤꯌꯦꯠꯀꯤ ꯒꯦꯠ ꯇꯝꯅ ꯆꯪꯁꯤꯜꯂꯛꯈꯤ꯫ ꯃꯐꯝ ꯑꯗꯨꯗ ꯃꯊꯧ ꯇꯧꯗꯨꯅ ꯂꯩꯔꯝꯕ ꯄꯨꯂꯤꯁꯅ ꯃꯈꯣꯏꯕꯨ ꯊꯤꯡꯅꯅꯕ ꯌꯥꯝꯅ ꯀꯟꯅ ꯍꯣꯠꯅꯈꯤ꯫ ꯑꯗꯨꯕꯨ ꯅꯍꯥꯁꯤꯡ ꯑꯗꯨꯅ ꯅꯝꯐꯨꯗ ꯄꯨꯂꯤꯁꯀꯤ ꯑꯊꯤꯡꯕꯗꯨ ꯅꯝꯈꯥꯏꯔꯒ ꯒꯦꯠ ꯊꯤꯟꯗꯨꯅ CM ꯍꯧꯒꯠꯂꯣ, ꯇꯨꯝꯗꯨꯅ ꯂꯩꯕ ꯃꯇꯝ ꯅꯠꯇꯦ ꯍꯥꯏꯗꯨꯅ ꯍꯟꯖꯤꯟ ꯍꯟꯖꯤꯟꯅ ꯂꯥꯎꯈꯤ꯫ ꯏꯔꯥꯡ ꯊꯣꯛꯄ ꯌꯥꯕ ꯈꯣꯡꯖꯪꯃꯛ ꯅꯠꯇꯕꯅꯤꯅ ꯄꯨꯂꯤꯁꯅ ꯃꯈꯣꯏꯕꯨꯁꯨ ꯇꯥꯊꯤ ꯇꯥꯑꯣꯏꯅ ꯇꯧꯕꯁꯨ ꯎꯈꯤꯗꯦ꯫ ꯇꯨꯡꯗ ꯃꯈꯣꯏ ꯄꯨꯝꯅꯃꯛ ꯄꯨꯂꯤꯁꯅ ꯃꯐꯝ ꯑꯗꯨꯗꯒꯤ ꯏꯟꯊꯣꯛꯈꯤ ꯑꯃꯁꯨꯡ ꯃꯈꯣꯏ ꯃꯔꯤ ꯄꯨꯂꯤꯁꯅ ꯐꯥꯖꯤꯟꯕ ꯑꯗꯨ ꯎꯕ ꯐꯪꯈꯤ꯫ ꯈꯣꯡꯖꯪ ꯑꯗꯨꯒꯤ ꯃꯇꯥꯡꯗ ꯌꯨꯊ ꯀꯣꯡꯒ꯭ꯔꯦꯁꯀꯤ ꯄ꯭ꯔꯁꯤꯗꯦꯟꯠ W ꯑꯅꯟꯅ ꯍꯥꯏ, ꯂꯝꯗꯝ ꯑꯁꯤꯒꯤ ꯃꯤꯌꯥꯝ ꯈꯥꯏ ꯈꯥꯏꯗꯨꯅ ꯍꯥꯠꯂꯤ꯫ ꯑꯩꯈꯣꯏꯁꯨ ꯅꯣꯡꯃ ꯁꯤꯔꯒꯗꯕ ꯂꯩꯕꯅ ꯉꯁꯤ ꯍꯥꯠꯇꯣꯛꯄꯤꯔꯁꯨ ꯌꯥꯔꯦ꯫ ꯃꯤꯌꯥꯝꯒꯤ ꯄꯨꯟꯁꯤ ꯂꯟ ꯊꯨꯝ ꯉꯥꯛꯄ ꯉꯝꯗꯕ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔ ꯐꯝ ꯊꯥꯗꯣꯛꯎ꯫ ꯃꯤꯆꯝ ꯃꯤꯌꯥꯝ ꯃꯁꯛ ꯈꯪꯗꯕꯁꯤꯡꯅ ꯐꯥꯖꯤꯟꯗꯨꯅ ꯊꯝꯈ꯭ꯔꯒ ꯀꯔꯤꯒꯤꯗꯃꯛ ꯒꯣꯚꯔꯟꯃꯦꯟꯠ ꯑꯁꯤ ꯇꯨꯝꯗꯨꯅ ꯂꯩꯔꯤꯕꯅꯣ? ꯈꯨꯠꯂꯥꯏ ꯄꯥꯏꯕ ꯀꯥꯡꯕꯨ ꯑꯗꯨ ꯀꯔꯤꯒꯤ ꯐꯥꯗ꯭ꯔꯤꯕꯅꯣ? ꯒꯣꯚꯔꯟꯃꯦꯟꯠ ꯑꯃ ꯑꯣꯏꯕꯒꯤ ꯇꯧꯐꯝ ꯊꯣꯛꯄ ꯊꯕꯛ ꯑꯗꯨ ꯄꯥꯡꯊꯣꯛꯎ꯫ ꯈꯣꯡꯖꯪ ꯑꯁꯤ ꯇꯨꯝꯂꯤꯕ CM ꯍꯧꯗꯣꯛꯄ ꯂꯥꯛꯄꯅꯤ, ꯏꯔꯥꯡ ꯁꯥꯒꯠꯅꯕ ꯑꯃꯗꯤ ꯁ꯭ꯇꯦꯠ ꯐꯣꯔꯁꯇ ꯃꯨꯛꯅꯕ ꯂꯥꯛꯄ ꯅꯠꯇꯦ꯫ ꯃꯅꯤꯄꯨꯔ ꯃꯨꯊꯠꯅꯕ ꯃꯤꯍꯥꯠ ꯃꯤꯄꯨꯟ ꯊꯕꯛ ꯀꯌꯥ ꯂꯦꯞꯄ ꯂꯩꯇꯅ ꯆꯠꯊꯍꯟꯗꯨꯅ ꯀꯥꯡꯈꯣꯡ ꯆꯥꯏꯔꯕ ꯐꯥꯎꯕꯗ BJP ꯒꯣꯚꯔꯟꯃꯦꯟꯠꯅ ꯃꯇꯤꯛ ꯆꯥꯕ ꯊꯕꯛ ꯂꯧꯈꯠꯇ꯭ꯔꯤꯕ ꯀꯔꯤꯒꯤꯅꯣ ꯍꯥꯏꯅꯁꯨ ꯃꯍꯥꯛꯅ ꯍꯪꯈꯤ꯫ ꯃꯗꯨꯒ ꯂꯣꯏꯅꯅ ꯈꯣꯡꯖꯪ ꯑꯗꯨꯗ ꯑꯃꯨꯛꯁꯨ ꯁꯔꯨꯛ ꯌꯥꯁꯤꯟꯗꯨꯅ "ꯗꯥꯎꯟ ꯗꯥꯎꯟ BJP" ꯍꯥꯏꯅ ꯈꯣꯜꯂꯥꯎ ꯀꯌꯥꯁꯨ ꯂꯥꯎꯈꯤ꯫ ꯃꯤꯅꯤꯠ 5ꯔꯣꯝ ꯃꯐꯝ ꯑꯗꯨꯗ ꯆꯔꯥꯡꯅꯕ ꯐꯤꯕꯝ ꯑꯃ ꯂꯩꯔꯨꯔꯕ ꯇꯨꯡꯗ ꯏꯔꯥꯡ ꯑꯗꯨ ꯄꯨꯂꯤꯁꯀꯤ ꯃꯀꯣꯛ ꯊꯣꯡꯕ ꯑꯣꯐꯤꯁꯥꯔ ꯀꯌꯥ ꯌꯥꯎꯁꯤꯜꯂꯛꯇꯨꯅ ꯂꯥꯛꯁꯤꯟꯕ ꯉꯝꯈꯤ꯫ ꯑꯑꯣꯟꯕ ꯂꯥꯡꯑꯣꯟꯒꯤ ꯚꯣꯠꯀꯤ ꯃꯔꯝꯗ ꯀꯦꯝꯄꯦꯟ ꯆꯠꯊꯈ꯭ꯔꯦ꯫ ꯃꯤꯌꯥꯝꯒꯤ ꯊꯕꯛ ꯇꯧꯒꯗꯕ ꯃꯤꯔꯦꯞ ꯑꯗꯨ ꯀꯅꯥꯅꯣ ꯍꯥꯏꯕ ꯃꯁꯛ ꯈꯪꯕꯤꯌꯨ꯫ ꯃꯊꯪ ꯆꯍꯤꯒꯤ ꯑꯉꯟꯕ ꯁꯔꯨꯛꯇ ꯄꯥꯡꯊꯣꯛꯀꯗꯧꯔꯤꯕ 13ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟ 2027ꯒ ꯃꯔꯤ ꯂꯩꯅꯅ ꯃꯅꯤꯄꯨꯔ ꯌꯨꯠ ꯂꯤꯒ ꯃꯌꯣꯜꯅ ꯁꯤꯟꯗꯨꯅ ꯄꯣꯂꯤꯇꯤꯛꯁ ꯑꯑꯣꯟꯕ ꯂꯥꯡꯑꯣꯟꯒꯤ ꯚꯣꯠ ꯍꯥꯏꯅ ꯃꯤꯡꯊꯣꯟꯕ ꯀꯦꯝꯄꯦꯟ ꯑꯃ ꯉꯔꯥꯡ ꯇꯣꯉꯥꯟ ꯇꯣꯉꯥꯟꯕ ꯃꯐꯝ ꯑꯅꯤꯗ ꯄꯥꯡꯊꯣꯛꯈ꯭ꯔꯦ꯫ ꯏꯝꯐꯥꯜ ꯏꯁꯀꯤ ꯕ꯭ꯔꯍꯃꯄꯨꯔ ꯑꯔꯤꯕꯝ ꯂꯩꯀꯥꯏꯗ ꯉꯔꯥꯡ ꯅꯨꯡꯊꯤꯜ ꯄꯨꯡ 4ꯔꯣꯝ ꯇꯥꯔꯛꯄꯗ ꯄꯥꯡꯊꯣꯛꯄ ꯀꯦꯝꯄꯦꯟ ꯑꯗꯨꯗ ꯄꯥꯎ ꯑꯁꯤꯒꯤ ꯏꯗꯤꯇꯔ ꯍꯤꯃꯟꯇ ꯀꯨꯃꯥꯔ, ꯅꯤꯉꯣꯝꯕꯝ ꯌꯨꯠꯁ ꯀ꯭ꯂꯕ ꯕ꯭ꯔꯍꯃꯄꯨꯔꯒꯤ ꯄ꯭ꯔꯁꯤꯗꯦꯟ ꯑꯙꯤꯀꯥꯔꯤꯃꯌꯨꯝ ꯒꯤꯠꯆꯟꯗ꯭ꯔ ꯑꯃꯁꯨꯡ ꯃꯌꯣꯜꯒꯤ ꯚꯥꯏꯁ ꯄ꯭ꯔꯁꯤꯗꯦꯟ ꯂꯥꯏꯁ꯭ꯔꯝ ꯖꯦꯝꯁꯅ ꯋꯥꯉꯥꯡꯂꯣꯏ ꯑꯣꯏꯅ ꯁꯔꯨꯛ ꯌꯥꯈꯤ꯫ ꯋꯥꯉꯥꯡꯂꯣꯏ ꯑꯣꯏꯈꯤꯕ ꯍꯤꯃꯟꯇ ꯀꯨꯃꯥꯔꯅ ꯍꯥꯏꯈꯤ, ꯃꯤꯌꯥꯝꯒꯤ ꯊꯕꯛ ꯇꯧꯒꯗꯕ ꯂꯨꯆꯤꯡꯕ ꯑꯃ ꯄꯨꯊꯣꯛꯄ ꯍꯥꯏꯕꯁꯤ ꯚꯣꯇꯔꯁꯤꯡꯒꯤ ꯇꯧꯗꯕ ꯌꯥꯗꯕ ꯊꯧꯗꯥꯡ ꯑꯃꯅꯤ꯫ ꯑꯩꯈꯣꯏꯅ ꯉꯥ ꯃꯆꯥ ꯑꯃ ꯂꯩꯕ ꯃꯇꯝꯗꯗꯤ ꯃꯁꯥ ꯅꯥꯔꯦ, ꯃꯃꯜ ꯌꯥꯝꯃꯤ, ꯑꯔꯨꯝꯕ ꯁꯨꯗꯦ ꯍꯥꯏꯗꯨꯅ ꯍꯟꯖꯤꯟ ꯍꯟꯖꯤꯟꯅ ꯃꯤꯅꯤꯠ 5ꯗꯒꯤ 10 ꯐꯥꯎꯕ ꯉꯥ ꯌꯣꯟꯕꯤ ꯏꯃꯥ ꯑꯗꯨꯗ ꯋꯥꯍꯪ ꯀꯌꯥ ꯍꯪꯂꯒ ꯂꯩ꯫ ꯑꯗꯨꯒ ꯑꯩꯈꯣꯏꯒꯤ ꯂꯨꯆꯤꯡꯕ ꯈꯟꯒꯗꯧꯔꯤꯕ ꯃꯤꯈꯜ ꯑꯗꯨꯗꯅ ꯃꯤꯔꯦꯞ ꯑꯣꯏꯔꯤꯕꯗꯨ ꯀꯔꯝꯕ ꯃꯤꯑꯣꯏꯅꯣ ꯍꯥꯏꯕ ꯅꯣꯡꯃꯗꯁꯨ ꯋꯥꯍꯪ ꯍꯪꯅꯗꯦ꯫ ꯃꯤꯔꯦꯞ ꯑꯗꯨ ꯂꯥꯏꯔꯤꯛ ꯂꯥꯏꯁꯨ ꯅꯤꯡꯊꯤꯅ ꯍꯩꯕ꯭ꯔꯥ, ꯄꯤꯛꯂꯤꯉꯩꯗꯒꯤ ꯁꯣꯁꯤꯌꯦꯜ ꯋꯥꯔꯛ ꯇꯧꯔꯛꯄ꯭ꯔꯥ, ꯁꯦꯟꯖꯥ ꯊꯨꯝꯖꯥ ꯅꯠꯇ꯭ꯔꯒꯅ ꯀ꯭ꯔꯤꯃꯤꯅꯦꯜꯒꯤ ꯀꯦꯁ ꯂꯩꯕ꯭ꯔꯥ, ꯑꯃꯁꯨꯡ ꯂꯝꯆꯠ ꯁꯥꯖꯠ ꯐꯖꯕ꯭ꯔꯥ, ꯃꯍꯥꯛꯅ ꯁꯦꯜ ꯄꯥꯏꯔꯤꯕꯗꯨ ꯀꯔꯝꯅ ꯄꯥꯏꯔꯛꯄꯅꯣ ꯍꯥꯏꯕ ꯍꯪꯐꯝ ꯊꯣꯛꯏ꯫ ꯂꯩꯃꯔꯥꯝ ꯀꯥꯡꯖꯩꯕꯨꯡ ꯀꯝꯃꯨꯅꯤꯇꯤ ꯍꯣꯜꯗ ꯄꯥꯡꯊꯣꯛꯄ ꯀꯦꯝꯄꯦꯟ ꯑꯗꯨꯗ ꯁꯣꯁꯤꯌꯦꯜ ꯁꯥꯏꯟꯇꯤꯁ ꯗꯣꯛꯇꯔ ꯙꯅꯕꯤꯔ ꯂꯥꯏꯁ꯭ꯔꯝ, ꯂꯩꯃꯔꯥꯝ ꯋꯨꯃꯦꯟ ꯖꯣꯏꯟ ꯀꯃꯤꯇꯤꯒꯤ ꯄ꯭ꯔꯁꯤꯗꯦꯟ ꯅꯤꯡꯊꯧꯖꯝ ꯁꯨꯃꯤꯂꯥ, ꯔꯤꯇꯥꯌꯔ IRS Moirangthem ꯖꯣꯏ, ꯁꯦꯅꯤꯌꯔ ꯁꯤꯇꯤꯖꯦꯟ ꯂꯩꯃꯔꯥꯝ ꯅꯤꯡꯊꯧꯖꯝ ꯃꯪꯒꯣꯜꯖꯥꯎ ꯑꯃꯁꯨꯡ ꯃꯌꯣꯜꯒꯤ ꯄ꯭ꯔꯁꯤꯗꯦꯟ ꯀꯣꯏꯖꯝ ꯁꯨꯔꯦꯁꯅꯆꯤꯡꯕꯅ ꯁꯔꯨꯛ ꯌꯥꯈꯤ꯫ 11ꯁꯨꯕ IRBꯒꯤ ꯄꯥꯔꯁꯣꯅꯦꯜ ꯑꯅꯤ ꯐꯥꯖꯤꯟꯈ꯭ꯔꯦ꯫ ꯀꯥꯝꯖꯣꯡ ꯗꯤꯁꯇ꯭ꯔꯤꯛꯀꯤ ꯆꯥꯁꯥꯠ ꯄꯨꯂꯤꯁ ꯁ꯭ꯇꯦꯁꯟꯅ ꯀꯣꯟꯕ ꯁꯪꯀꯥꯂꯣꯛ ꯈꯩꯔꯣꯡ ꯒ꯭ꯔꯥꯝꯗ ꯄꯣꯁꯇꯤꯡ ꯇꯥꯕ 11ꯁꯨꯕ ꯏꯟꯗꯤꯌꯟ ꯔꯤꯖꯥꯔꯚ ꯕꯇꯥꯂꯤꯌꯟꯒꯤ ꯄꯥꯔꯁꯣꯅꯦꯜ ꯑꯅꯤ ꯉꯁꯤ ꯑꯌꯨꯛ ꯄꯨꯡ 10ꯔꯣꯝ ꯇꯥꯕꯗꯒꯤ ꯊꯤꯕ ꯈꯪꯗꯅ ꯂꯩꯔꯤ꯫ ꯊꯤꯕ ꯈꯪꯗ꯭ꯔꯤꯕ ꯑꯅꯤ ꯑꯗꯨ ꯅꯥꯒꯥ ꯃꯆꯥ ꯉꯥꯛꯇꯅꯤ꯫ ꯑꯃꯅ ꯊꯥꯎꯇ꯭ꯔꯦꯃꯨꯡ ꯇꯥꯡꯈꯨꯜ ꯑꯃꯁꯨꯡ ꯑꯇꯣꯞꯄ ꯑꯃꯅ ꯄꯥꯔꯁ ꯑꯅꯥꯜ ꯀꯧꯏ ꯍꯥꯏꯔꯤ꯫ ꯕꯣꯔꯗꯔ ꯄꯤꯂꯔ 100 ꯑꯃꯁꯨꯡ 102ꯒꯤ ꯃꯔꯛꯇ ꯂꯩꯕ ꯈꯨꯜ ꯑꯃꯒꯤ ꯃꯌꯥꯗ IRBꯒꯤ ꯄꯥꯔꯁꯣꯅꯦꯜꯁꯤꯡ ꯑꯗꯨ ꯄꯣꯁ ꯍꯥꯡꯗꯨꯅ ꯂꯩꯔꯛꯈꯤꯕꯅꯤ꯫ ꯃꯈꯣꯏ ꯑꯅꯤ ꯑꯗꯨ ꯃꯅꯥꯛ ꯅꯛꯄ ꯆꯦꯟꯂꯣꯛ ꯑꯃꯗ ꯋꯥꯏꯈꯨ ꯐꯥꯒꯅꯤ ꯍꯥꯏꯅ ꯊꯣꯛꯈꯤꯕꯅꯤ ꯍꯥꯏꯔꯤ꯫ ꯃꯈꯣꯏ ꯑꯅꯤ KNABꯒꯤ ꯀꯥꯡꯕꯨꯅ ꯐꯥꯕ ꯑꯣꯏꯔꯝꯕ ꯌꯥꯏ꯫ ꯃꯈꯣꯏꯕꯨ ꯊꯥꯗꯣꯛꯍꯟꯅꯅꯕ ꯋꯥꯔꯤ ꯁꯥꯟꯅꯔꯤ ꯍꯥꯏꯅꯁꯨ ꯄꯥꯎ ꯑꯁꯤꯅ ꯃꯈꯥ ꯇꯥꯔꯤ꯫ ꯑꯇꯣꯞꯄ ꯔꯤꯄꯣꯔꯠ ꯑꯃꯗꯅ KNABꯅꯤ ꯆꯤꯡꯅꯕꯁꯤꯡꯅ ꯐꯥꯔꯨꯕ IRBꯒꯤ ꯄꯥꯔꯁꯣꯅꯦꯜ ꯑꯅꯤꯃꯛ ꯃꯅꯤꯄꯨꯔ ꯄꯨꯂꯤꯁ ꯑꯃꯗꯤ ꯑꯁꯥꯝ ꯔꯥꯏꯐꯜꯁꯀꯤ ꯑꯄꯨꯟꯕ ꯇꯤꯝ ꯑꯃꯅ ꯔꯦꯁꯀ꯭ꯌꯨ ꯇꯧꯕ ꯉꯝꯈ꯭ꯔꯦ ꯍꯥꯏꯕ ꯄꯥꯎ ꯑꯃꯁꯨ ꯔꯤꯄꯣꯔꯠ ꯇꯧꯅꯔꯛꯂꯤ꯫ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟ ꯂꯧꯊꯣꯛꯅꯕ ꯅꯥꯒꯥꯒꯤ ꯂꯨꯞ ꯑꯅꯤꯅ ꯗꯤꯃꯥꯟ ꯇꯧꯈ꯭ꯔꯦ꯫ ꯇ꯭ꯔꯥꯏꯕꯦꯜꯒꯤ ꯐꯟ ꯂꯥꯟꯅ ꯁꯤꯖꯤꯟꯅꯕꯒ ꯂꯣꯏꯅꯅ ꯀꯥꯡꯂꯨꯞ ꯅꯥꯏꯕ ꯊꯧꯑꯣꯡ ꯆꯠꯊꯩ ꯍꯥꯏꯅ ꯃꯔꯥꯜ ꯁꯤꯔꯗꯨꯅ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟ ꯃꯐꯝ ꯂꯧꯊꯣꯛꯅꯕ ꯂꯨꯞ ꯑꯅꯤꯅ ꯗꯤꯃꯥꯟ ꯂꯩꯕꯥꯛ ꯑꯁꯤꯒꯤ ꯄ꯭ꯔꯁꯤꯗꯦꯟꯠ, ꯄ꯭ꯔꯥꯏꯝ ꯃꯤꯅꯤꯁꯇꯔ ꯌꯥꯎꯅ ꯂꯨꯆꯤꯡꯕꯁꯤꯡꯗ ꯃꯦꯃꯣꯔꯦꯟꯗꯝ ꯄꯤꯁꯤꯟꯈ꯭ꯔꯦ꯫ ꯃꯅꯤꯄꯨꯔ ꯅꯥꯒꯥ ꯌꯨꯊ ꯑꯣꯔꯒꯅꯥꯏꯖꯦꯁꯟ ꯑꯃꯗꯤ ꯐꯨꯠꯍꯤꯜꯁ ꯅꯥꯒꯥ ꯀꯣꯑꯣꯔꯗꯤꯅꯦꯁꯟ ꯀꯃꯤꯇꯤꯅ ꯏꯟꯗꯤꯌꯥꯒꯤ ꯄ꯭ꯔꯁꯤꯗꯦꯟꯠ, ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔ ꯌꯥꯎꯅ ꯂꯨꯆꯤꯡꯕꯁꯤꯡꯅ ꯄꯤꯁꯤꯟꯈꯤꯕ ꯃꯦꯃꯣꯔꯦꯟꯗꯝ ꯑꯗꯨꯗ ꯌꯥꯎꯔꯤꯕꯗꯤ ꯅꯦꯝꯆꯥ ꯀꯤꯞꯒꯦꯟꯒꯤ ꯃꯄꯨꯔꯣꯏꯕ ꯁꯦꯟꯊꯤꯡꯊꯥꯡ ꯀꯤꯞꯒꯦꯟ ꯑꯦꯂꯥꯏꯁ ꯊꯥꯡꯕꯣꯏ KNF-Pꯒꯤ ꯄ꯭ꯔꯁꯤꯗꯦꯟꯠꯅꯤ꯫ ꯅꯦꯝꯆꯥ ꯀꯤꯞꯒꯦꯟꯅ ꯄꯥꯏꯔꯤꯕ ꯇ꯭ꯔꯥꯏꯕꯦꯜ ꯑꯦꯐꯤꯌꯔꯁ ꯑꯦꯟ ꯍꯤꯜꯁ ꯑꯃꯁꯨꯡ ꯃꯅꯤꯄꯨꯔ ꯇ꯭ꯔꯥꯏꯕꯦꯜ ꯗꯤꯕꯂꯞꯃꯦꯟꯠ ꯀꯣꯔꯄꯣꯔꯦꯁꯟꯒꯤ ꯄꯣꯔꯠꯐꯣꯂꯤꯑꯣ ꯂꯧꯊꯣꯛꯂꯒ ꯏꯝꯐꯥꯜꯗ ꯂꯦꯡꯗꯅ ꯂꯩꯕ ꯃꯤꯅꯤꯁꯇꯔ ꯑꯃꯗ ꯁꯤꯟꯅꯕꯤꯌꯨ ꯅꯠꯇ꯭ꯔꯒꯅ ꯆꯤꯐ ꯃꯤꯅꯤꯁꯇꯔꯅ ꯄꯥꯏꯕꯤꯌꯨ ꯍꯥꯏꯅ ꯋꯥꯀꯠꯈꯤꯕ ꯊꯥ 4 ꯍꯦꯜꯂꯤ꯫ ꯍꯧꯖꯤꯛ ꯐꯥꯎꯕ ꯍꯤꯔꯝ ꯑꯁꯤꯒꯤ ꯃꯇꯥꯡꯗ ꯃꯇꯤꯛ ꯆꯥꯕ ꯊꯧꯔꯥꯡ ꯑꯃꯠꯇ ꯂꯧꯈꯠꯄ ꯂꯩꯇ꯭ꯔꯤ꯫ ꯀꯨꯝꯖꯥ ꯏꯪ 2025-26 ꯑꯃꯁꯨꯡ ꯀꯨꯝꯖꯥ ꯏꯪ 2026-27ꯀꯤ ꯑꯣꯏꯅ ꯆꯤꯡꯒꯤ ꯗꯤꯁꯇ꯭ꯔꯤꯛ 10ꯗ ꯄꯥꯏꯈꯠꯀꯗꯕ ꯊꯕꯛ ꯊꯧꯔꯝꯁꯤꯡꯒꯤ ꯊꯥꯗꯔꯛꯄ ꯁꯦꯟꯐꯝ ꯅꯦꯝꯆꯥ ꯀꯤꯞꯒꯦꯟꯅ ꯑꯔꯥꯟꯕ ꯃꯑꯣꯡꯗ ꯁꯤꯖꯤꯟꯅꯔꯤ꯫ ꯁꯦꯟꯇꯔꯅ ꯊꯥꯗꯔꯛꯄ ꯁꯦꯟꯐꯝ ꯄꯨꯝꯅꯃꯛ ꯃꯁꯥꯒꯤ ꯑꯦꯁꯦꯝꯕ꯭ꯂꯤ ꯀꯣꯟꯁꯇꯤꯇ꯭ꯋꯦꯟꯁꯤ ꯑꯣꯏꯔꯤꯕ ꯀꯥꯡꯄꯣꯛꯄꯤ ꯑꯃꯗꯤ ꯀꯨꯀꯤꯁꯤꯡꯅ ꯅꯝꯅ ꯈꯨꯟꯗꯥꯕ ꯆꯨꯔꯆꯥꯟꯄꯨꯔ ꯈꯛꯇꯗ ꯁꯤꯖꯤꯟꯅꯗꯨꯅ ꯂꯩꯔꯤ ꯍꯥꯏꯅꯁꯨ ꯂꯨꯞ ꯑꯅꯤꯅ ꯃꯔꯥꯜ ꯁꯤꯔꯤ꯫ ARꯅ ꯄ꯭ꯔꯣꯛꯁꯤ ꯑꯥꯔꯃꯤꯁꯤꯡ ꯍꯣꯟꯗꯣꯛ ꯍꯣꯟꯖꯤꯟ ꯇꯧꯗꯨꯅ ꯂꯩꯔꯦ, YK Dhiren. ꯃꯅꯤꯄꯨꯔꯒꯤ ꯉꯝꯈꯩꯗ ꯏꯂꯤꯒꯦꯜ ꯏꯃꯤꯒ꯭ꯔꯦꯟꯠ ꯑꯃꯁꯨꯡ ꯅꯥꯔꯀꯣ ꯇꯦꯔꯣꯔꯤꯁꯠꯁꯤꯡ ꯆꯪꯂꯛꯄ ꯊꯤꯡꯅꯕ ꯑꯁꯥꯝ ꯔꯥꯏꯐꯜꯁꯇ ꯁꯤꯟꯅꯈꯤꯕꯗꯒꯤ ꯍꯥꯏꯔꯤꯕꯁꯤꯡ ꯑꯁꯤ ꯊꯤꯡꯕꯒꯤ ꯃꯍꯨꯠꯇ ꯑꯁꯥꯝ ꯔꯥꯏꯐꯜꯁꯅ ꯄ꯭ꯔꯣꯛꯁꯤ ꯑꯥꯔꯃꯤꯁꯤꯡꯒꯤ ꯍꯣꯟꯗꯣꯛ ꯍꯣꯟꯖꯤꯟꯒꯤ ꯃꯇꯦꯡ ꯇꯧꯗꯨꯅ ꯂꯩꯔꯤ꯫ ꯏꯟꯗꯤꯌꯥꯗ ꯊꯥꯖꯕ ꯊꯝꯂꯨꯕꯗꯒꯤ ꯉꯁꯤꯗꯤ ꯃꯅꯤꯄꯨꯔ ꯃꯁꯣꯏ ꯃꯁꯣꯏ ꯇꯥꯔꯦ ꯍꯥꯏꯅ ꯀꯣꯀꯣꯃꯤꯒꯤ ꯀꯟꯚꯦꯅꯔ YK ꯙꯤꯔꯦꯟꯅ ꯐꯣꯡꯗꯣꯛꯈ꯭ꯔꯦ꯫ ꯄ꯭ꯔꯣꯛꯁꯤ ꯋꯥꯔ ꯈꯨꯗꯛꯇ ꯂꯦꯞꯄꯨ, ꯀꯨꯀꯤ ꯇꯦꯔꯣꯔꯤꯁꯠꯁꯤꯡꯒꯤ ꯃꯊꯛꯇ ꯀ꯭ꯔꯦꯛꯗꯥꯎꯟ ꯇꯧꯒꯗꯕꯅꯤ, ꯋꯥꯍꯪ ꯇꯔꯦꯠꯀꯤ ꯄꯥꯎꯈꯨꯝ ꯂꯩꯉꯥꯛꯅ ꯄꯤꯒꯗꯕꯅꯤ ꯍꯥꯏꯕꯒꯤ ꯗꯤꯃꯥꯟꯗ ꯉꯁꯤ ꯀꯣꯀꯣꯃꯤ ꯑꯋꯥꯡ ꯁꯦꯛꯃꯥꯏ ꯕ꯭ꯔꯥꯟꯆꯅ ꯁꯤꯟꯗꯨꯅ ꯉꯁꯤ ꯑꯋꯥꯡ ꯁꯦꯛꯃꯥꯏ AC development committee hall ꯑꯃꯁꯨꯡ ꯅꯣꯡꯆꯨꯞ ꯀꯥꯃꯦꯡ ꯅꯨꯄꯤ ꯁꯃꯥꯖ ꯃꯩꯔꯥ ꯄꯥꯏꯕꯤꯅ ꯏꯝꯐꯥꯜ ꯋꯦꯁꯀꯤ ꯀꯥꯃꯦꯡ ꯀꯝꯃꯨꯅꯤꯇꯤ ꯍꯣꯜꯗ ꯄꯥꯡꯊꯣꯛꯈꯤꯕ ꯃꯤꯌꯥꯝꯒꯤ ꯃꯤꯐꯝ ꯑꯗꯨꯗ YK ꯙꯤꯔꯦꯟꯅ ꯃꯈꯥ ꯇꯥꯅ ꯍꯥꯏꯈꯤꯕꯗ, ꯃꯅꯤꯄꯨꯔꯒꯤ ꯉꯝꯈꯩ ꯉꯥꯛꯄ ꯍꯥꯏꯕꯁꯤ ꯇꯔꯥꯏꯕ ꯊꯕꯛ ꯅꯠꯇꯦ, ꯑꯗꯨꯕꯨ ꯉꯝꯈꯩ ꯉꯥꯛꯄꯒꯤ ꯊꯕꯛ ꯑꯁꯤ ꯑꯁꯥꯝ ꯔꯥꯏꯐꯜꯁꯇ ꯁꯤꯟꯅꯈꯤꯕꯗꯒꯤ ꯑꯁꯥꯝ ꯔꯥꯏꯐꯜꯁꯅ ꯉꯝꯈꯩ ꯑꯁꯤ ꯅꯤꯡꯊꯤꯅ ꯉꯥꯛ ꯁꯦꯟꯕꯒꯤ ꯃꯍꯨꯠꯇ ꯏꯂꯤꯒꯦꯜ ꯏꯃꯤꯒ꯭ꯔꯦꯟꯠ ꯀꯌꯥ ꯆꯪꯁꯤꯜꯂꯛꯄꯗ ꯑꯊꯤꯡꯕ ꯑꯃꯠꯇ ꯄꯤꯗꯦ꯫ ꯅꯥꯔꯀꯣ ꯇꯦꯔꯣꯔꯤꯁ ꯀꯌꯥ ꯕꯣꯔꯗꯔ ꯂꯥꯟꯁꯤꯟꯗꯨꯅ ꯂꯝꯗꯝ ꯑꯁꯤꯗ ꯂꯥꯟꯗꯥꯔꯛꯂꯕ ꯐꯥꯎꯕꯗ ꯈꯪꯁꯤꯟ ꯎꯁꯤꯟꯅꯗꯨꯅ ꯂꯩꯔꯤ꯫ ꯏꯟꯗꯤꯌꯥ ꯂꯩꯉꯥꯛꯅ ꯊꯥꯗꯣꯛꯄ ꯄ꯭ꯔꯣꯛꯁꯤ ꯑꯥꯔꯃꯤ ꯀꯨꯀꯤ ꯀꯨꯁꯤ ꯇꯧꯕꯗ ꯉꯁꯤ ꯐꯥꯎꯕꯗ ꯀꯅꯥ ꯑꯃ ꯊꯤꯡꯕ ꯉꯝꯗ꯭ꯔꯤ꯫ ꯃꯁꯤ ꯃꯅꯤꯄꯨꯔꯕꯨ ꯏꯟꯗꯤꯌꯥꯅ ꯉꯥꯛꯄꯤ ꯁꯦꯟꯕꯤꯕꯒꯤ ꯃꯍꯨꯠꯇ ꯏꯟꯗꯤꯌꯥꯗ ꯊꯥꯖꯕ ꯊꯝꯂꯨꯕꯗꯒꯤ ꯐꯤꯕꯝ ꯑꯁꯤ ꯇꯥꯔꯛꯄꯅꯤ꯫ ꯑꯩꯈꯣꯏꯒꯤ ꯏꯔꯝꯗꯝ ꯑꯁꯤ ꯑꯩꯈꯣꯏꯅ ꯉꯥꯛꯆꯕꯒꯤ ꯋꯥꯈꯜꯂꯣꯟ ꯑꯃꯁꯨꯡ ꯊꯧꯔꯥꯡ ꯑꯗꯨ ꯂꯧꯈꯠꯇ꯭ꯔꯤꯕ ꯃꯈꯩ ꯑꯁꯤꯒꯨꯝꯕ ꯀꯌꯥ ꯑꯁꯤ ꯊꯦꯡꯅꯈꯤꯒꯅꯤ꯫ ꯌꯦꯜꯍꯧ ꯐꯨꯔꯨꯞꯁꯤꯡ ꯅꯨꯡꯁꯤ ꯆꯥꯟꯅꯅ ꯍꯤꯡꯃꯤꯟꯅꯔꯝꯕ ꯀꯌꯥ ꯑꯗꯨ ꯉꯁꯤꯗꯤ ꯅꯥꯔꯀꯣ ꯇꯦꯔꯣꯔꯤꯁꯁꯤꯡꯅ ꯃꯤꯍꯥꯠ ꯃꯤꯄꯨꯟ ꯆꯠꯊꯕꯗ ꯅꯠꯇꯅ ꯈꯥꯏꯕꯨꯡ ꯈꯥꯏꯕꯨꯡ ꯇꯥꯍꯟꯅꯕꯒꯤ ꯍꯣꯠꯅꯔꯤ꯫ ꯃꯁꯤꯗ ꯌꯦꯜꯍꯧ ꯐꯨꯔꯨꯞ ꯑꯩꯈꯣꯏ ꯈꯨꯗꯤꯡꯃꯛꯅ ꯀꯔꯤ ꯇꯧꯒꯅꯤ ꯍꯥꯏꯕꯒꯤ ꯑꯆꯦꯠꯄ ꯐꯤꯔꯦꯞꯇꯨ ꯂꯧꯃꯤꯟꯅꯕ ꯃꯊꯧ ꯇꯥꯏ꯫ ꯃꯁꯤꯒꯤ ꯃꯊꯛꯇ ꯏꯟꯗꯤꯌꯥ ꯂꯩꯉꯥꯛꯀꯤ ꯀꯥ ꯍꯦꯟꯕ ꯊꯧꯑꯣꯡ, ꯃꯤꯌꯥꯝꯅ ꯏꯔꯥꯡ ꯂꯦꯞꯍꯜꯂꯨ, ꯄ꯭ꯔꯣꯛꯁꯤ ꯑꯥꯔꯃꯤ ꯁꯤꯖꯤꯟꯅꯕ ꯂꯦꯞꯄꯨ ꯍꯥꯏꯅ ꯂꯥꯎꯔꯕꯁꯨ ꯇꯥꯁꯤꯟ ꯎꯁꯤꯟꯅꯗꯅ ꯃꯈꯣꯏꯒꯤ ꯑꯣꯏꯕ ꯑꯅꯧꯕ ꯑꯦꯖꯦꯟꯗꯥ ꯑꯃꯒꯤ ꯃꯈꯥꯗ ꯇꯝꯊꯤꯕ ꯃꯑꯣꯡ ꯆꯠꯊꯔꯛꯂꯤꯕ ꯑꯁꯤ ꯃꯥꯂꯦꯝꯒꯤ ꯃꯤꯌꯥꯝꯗ ꯏꯀꯥꯏꯐꯝ ꯊꯣꯛꯏ꯫ ꯑꯦꯛꯁꯇꯔꯅꯦꯜ ꯐꯣꯔꯁ ꯀꯌꯥ ꯁꯤꯖꯤꯟꯅꯗꯨꯅ ꯃꯅꯤꯄꯨꯔ ꯊꯨꯒꯥꯏꯅꯕ ꯍꯣꯠꯅꯔꯕꯁꯨ ꯌꯦꯜꯍꯧ ꯐꯨꯔꯨꯞꯁꯤꯡ ꯑꯃꯠꯇ ꯑꯣꯏꯅ ꯂꯦꯞꯃꯤꯟꯅꯗꯨꯅ ꯃꯈꯣꯏꯒꯤ ꯅꯝꯂꯧ ꯂꯩꯉꯥꯛꯀꯤ ꯊꯧꯑꯣꯡ ꯑꯗꯨ ꯃꯥꯏꯊꯤꯕ ꯄꯤꯅꯕ ꯍꯣꯠꯅꯃꯤꯟꯅꯕ ꯆꯪꯏ ꯍꯥꯏꯈꯤ꯫ ꯅꯥꯒꯥ ꯚꯣꯂꯟꯇꯤꯌꯔꯁꯤꯡꯅ ꯐꯥꯖꯤꯟꯈꯤꯕ ꯀꯨꯀꯤ 14ꯒꯤ ꯃꯔꯥꯏꯕꯛ ꯇꯝꯕ ꯉꯝꯗꯕ ꯐꯤꯕꯝꯗ ꯂꯩꯔꯤ꯫ ꯀꯨꯀꯤꯁꯤꯡꯅ ꯐꯥꯖꯤꯟꯈꯤꯕ ꯅꯥꯒꯥ ꯇꯔꯨꯛ ꯈꯨꯗꯛꯇ ꯊꯥꯗꯣꯛꯅꯕ NVHGNCꯅ ꯑꯜꯇꯤꯃꯦꯇꯝ ꯄꯤꯈ꯭ꯔꯦ꯫ ꯀꯨꯀꯤ ꯈꯨꯠꯂꯥꯏ ꯄꯥꯏꯕꯁꯤꯡꯅ ꯍꯣꯁꯇꯦꯖ ꯑꯣꯏꯅ ꯐꯥꯖꯤꯟꯈꯤꯕ ꯅꯥꯒꯥ ꯁꯤꯚꯤꯂꯤꯌꯟ ꯇꯔꯨꯛ ꯈꯨꯗꯛꯇ ꯊꯥꯗꯣꯛꯅꯕ NVHGNCꯅ ꯑꯜꯇꯤꯃꯦꯇꯝ ꯄꯤꯈ꯭ꯔꯦ꯫ ꯀꯔꯤꯒꯨꯝꯕ ꯅꯥꯒꯥ ꯚꯣꯂꯟꯇꯤꯌꯔ ꯇꯔꯨꯛ ꯑꯗꯨ ꯊꯥꯗꯣꯔꯛꯇꯕ ꯇꯥꯔꯕꯗꯤ ꯃꯈꯣꯏꯅ ꯐꯥꯖꯤꯟꯗꯨꯅ ꯊꯝꯂꯤꯕ ꯀꯨꯀꯤꯁꯤꯡ ꯑꯁꯣꯏ ꯑꯉꯥꯝ ꯌꯥꯎꯍꯟꯗꯅꯕ ꯉꯥꯛ ꯁꯦꯟꯕꯒꯤ ꯊꯕꯛ ꯑꯗꯨ ꯂꯦꯞꯂꯒꯅꯤ꯫ ꯂꯣꯏꯅꯅ ꯐꯥꯖꯤꯟꯗꯨꯅ ꯂꯩꯔꯤꯕ ꯑꯗꯨ ꯃꯈꯥ ꯇꯥꯕ ꯀꯁꯇꯗꯤꯒꯤꯗꯃꯛ ꯅꯥꯒꯥ ꯚꯤꯂꯦꯖ ꯒꯥꯔꯗ ꯋꯦꯁꯇꯔꯟ ꯀꯃꯥꯟꯗ ꯇ꯭ꯔꯥꯟꯁꯐꯔ ꯇꯧꯔꯒꯅꯤ ꯑꯃꯁꯨꯡ ꯃꯈꯣꯏꯒꯤ ꯀꯃꯥꯟ ꯑꯣꯊꯣꯔꯤꯇꯤꯒꯤ ꯃꯈꯥꯗ ꯃꯇꯤꯛ ꯆꯥꯏ ꯍꯥꯏꯅ ꯈꯟꯕ ꯊꯕꯛꯁꯤꯡ ꯂꯧꯈꯠꯂꯒꯅꯤ ꯍꯥꯏꯅ Northern Command Naga Village Guard Naga Hillsꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯍꯧꯈꯤꯕ ꯃꯦ 13ꯗ ꯅꯥꯒꯥ ꯁꯤꯚꯤꯂꯤꯌꯟꯁꯤꯡ ꯃꯤꯂꯤꯇꯦꯟꯠꯁꯤꯡ ꯑꯗꯨꯅ ꯃꯈꯣꯏꯒꯤ ꯏꯃꯨꯡ ꯃꯅꯨꯡꯒ ꯂꯣꯏꯅꯅ ꯆꯠꯂꯤꯉꯩꯗ ꯀꯨꯀꯤ ꯔꯤꯐ꯭ꯌꯨꯖꯤꯁꯤꯡ ꯃꯤꯂꯤꯇꯦꯟꯠꯁꯤꯡ ꯑꯗꯨꯅ ꯐꯥꯖꯤꯟꯈꯤꯕꯅꯤ꯫ ꯊꯧꯗꯣꯛ ꯑꯗꯨꯒ ꯃꯔꯤ ꯂꯩꯅꯅ ꯅꯥꯒꯥ ꯚꯣꯂꯟꯇꯤꯌꯔꯁꯤꯡꯅ ꯐꯥꯖꯤꯟꯈꯤꯕ ꯀꯨꯀꯤ 17ꯀꯤ ꯃꯅꯨꯡꯗ ꯑꯍꯨꯝꯅ ꯍ꯭ꯌꯨꯃꯦꯅꯤꯇꯦꯔꯤꯌꯟ ꯒ꯭ꯔꯥꯎꯟꯗ ꯊꯥꯗꯣꯛꯈꯤꯕꯅꯤ꯫ 14ꯅ ꯑꯦꯛꯁꯆꯦꯟꯖ ꯇꯧꯅꯗꯨꯅ ꯊꯥꯗꯣꯛꯈꯤꯕꯅꯤ꯫ ꯑꯗꯨꯃꯛꯄꯨ ꯍꯧꯖꯤꯛ ꯐꯥꯎꯕ ꯅꯥꯒꯥ ꯁꯤꯚꯤꯂꯤꯌꯟ ꯇꯔꯨꯛ ꯃꯐꯝ ꯈꯪꯗꯅ ꯂꯩꯔꯤ꯫ ꯐꯥꯖꯤꯟꯈ꯭ꯔꯕ ꯅꯥꯒꯥꯁꯤꯡ ꯑꯗꯨ ꯀꯗꯥꯏꯗ ꯂꯩꯕꯒꯦ ꯑꯃꯁꯨꯡ ꯃꯈꯣꯏꯒꯤ ꯐꯤꯕꯝ ꯀꯔꯤ ꯑꯣꯏꯈ꯭ꯔꯕꯒꯦ ꯍꯥꯏꯕꯗꯨ ꯆꯞ ꯆꯥꯅ ꯈꯪꯍꯜꯂꯛꯄ ꯂꯩꯇ꯭ꯔꯤ꯫ ꯑꯃꯁꯨꯡ ꯅꯥꯒꯥꯁꯤꯡꯒꯤ ꯃꯥꯏꯀꯩꯗꯒꯤ ꯐꯥꯖꯤꯟꯈꯤꯕ ꯅꯥꯒꯥ ꯍꯣꯁꯇꯦꯖ ꯇꯔꯨꯛ ꯑꯗꯨ ꯊꯥꯗꯣꯔꯛꯅꯕ ꯀꯌꯥꯔꯛ ꯍꯟꯅ ꯑꯄꯤꯜ ꯇꯧꯕꯒ ꯂꯣꯏꯅꯅ ꯑꯉꯝꯕ ꯆꯥꯡꯗ ꯄꯨꯛꯅꯤꯡ ꯐꯥꯊꯗꯨꯅ ꯂꯥꯛꯈꯤꯕꯅꯤ꯫ ꯑꯗꯨꯕꯨ ꯀꯨꯀꯤ ꯔꯤꯐ꯭ꯌꯨꯖꯤꯁꯤꯡꯅ ꯂꯅꯥꯏ ꯃꯤꯑꯣꯏꯁꯤꯡ, ꯒ꯭ꯔꯨꯞ ꯅꯠꯇ꯭ꯔꯒꯅ ꯃꯈꯣꯏꯅ ꯕꯦꯛ ꯇꯧꯕ ꯑꯣꯔꯒꯅꯥꯏꯖꯦꯁꯟ ꯀꯌꯥꯅ ꯊꯥꯗꯣꯔꯛꯄ ꯆꯦꯔꯣꯜꯁꯤꯡ ꯑꯗꯨꯅ ꯃꯤꯌꯥꯝꯗ ꯍꯦꯟꯅ ꯑꯁꯥꯎꯕ ꯑꯃꯁꯨꯡ ꯅꯨꯡꯅꯥꯡꯕ ꯄꯣꯛꯍꯜꯂꯤ꯫ ꯃꯔꯝ ꯑꯗꯨꯅ ꯀꯨꯀꯤ ꯃꯤꯂꯤꯇꯦꯟꯠꯁꯤꯡꯅ ꯐꯥꯖꯤꯟꯈꯤꯕ ꯅꯥꯒꯥ ꯃꯤꯆꯝ ꯇꯔꯨꯛ ꯑꯗꯨ ꯈꯨꯗꯛꯇ ꯀꯟꯗꯤꯁꯟ ꯑꯃꯠꯇ ꯌꯥꯎꯗꯅ ꯊꯥꯗꯣꯔꯛꯅꯕ ꯑꯜꯇꯤꯃꯦꯇꯝ ꯏꯁꯨ ꯇꯧꯔꯤ꯫ ꯀꯔꯤꯒꯨꯝꯕ ꯅꯥꯒꯥ ꯃꯤꯆꯝ ꯇꯔꯨꯛ ꯑꯗꯨ ꯊꯥꯗꯣꯔꯛꯇꯕ ꯇꯥꯔꯕꯗꯤ NVHGNCꯅ ꯐꯥꯖꯤꯟꯗꯨꯅ ꯂꯩꯔꯤꯕ ꯀꯨꯀꯤꯁꯤꯡ ꯑꯗꯨ ꯑꯁꯣꯏ ꯑꯉꯥꯝ ꯊꯣꯛꯍꯟꯗꯅꯕ ꯉꯥꯛ ꯁꯦꯟꯕꯒꯤ ꯊꯕꯛ ꯆꯠꯊꯔꯤꯕꯁꯤꯡ ꯑꯗꯨ ꯂꯦꯞꯂꯒꯅꯤ꯫ ꯂꯣꯏꯅꯅ ꯃꯈꯣꯏꯒꯤ ꯀꯁꯇꯗꯤꯗ ꯐꯥꯖꯤꯟꯗꯨꯅ ꯊꯝꯂꯤꯕꯁꯤꯡ ꯑꯗꯨ ꯃꯈꯥ ꯇꯥꯕ ꯀꯁꯇꯗꯤꯒꯤꯗꯃꯛ ꯅꯥꯒꯥ ꯚꯤꯂꯦꯖ ꯒꯥꯔꯗ ꯋꯦꯁꯇꯔꯟ ꯒꯥꯔꯗꯇ ꯇ꯭ꯔꯥꯟꯁꯐꯔ ꯇꯧꯔꯒꯅꯤ꯫ ꯂꯣꯏꯅꯅ ꯀꯃꯥꯟ ꯑꯣꯊꯣꯔꯤꯇꯤꯒꯤ ꯃꯈꯥꯗ ꯃꯇꯤꯛ ꯆꯥꯏ ꯍꯥꯏꯅ ꯈꯟꯕ ꯊꯕꯛꯁꯤꯡ ꯂꯧꯈꯠꯂꯒꯅꯤ꯫ ꯐꯥꯖꯤꯟꯗꯨꯅ ꯂꯩꯔꯤꯕ ꯀꯨꯀꯤꯁꯤꯡ ꯑꯗꯨ ꯅꯥꯒꯥ ꯚꯤꯂꯦꯖ ꯒꯥꯔꯗ ꯋꯦꯁꯇꯔꯟ ꯀꯃꯥꯟꯅ ꯇ꯭ꯔꯥꯟꯁꯐꯔ ꯇꯧꯈꯤꯕ ꯇꯥꯔꯕꯗꯤ ꯃꯔꯝ ꯆꯥꯗꯅ ꯅꯥꯒꯥ ꯁꯤꯚꯤꯂꯤꯌꯟ ꯇꯔꯨꯛ ꯐꯥꯖꯤꯟꯗꯨꯅ ꯊꯝꯂꯤꯕꯁꯤꯒꯤ ꯃꯇꯥꯡꯗ ꯊꯣꯛꯂꯛꯄ ꯑꯐ ꯐꯠꯇꯒꯤ ꯗꯥꯏꯇ ꯈꯨꯗꯤꯡꯃꯛ NVHGNCꯅ ꯂꯧꯔꯣꯏ꯫ NVHGNCꯅ ꯄꯤꯔꯤꯕ ꯑꯜꯇꯤꯃꯦꯇꯝ ꯑꯁꯤꯗ ꯏꯃꯣꯁꯅꯦꯜ ꯑꯄꯤꯜ, ꯁꯦꯂꯦꯛꯇꯤꯚ ꯅꯦꯔꯦꯇꯤꯚꯀꯤ ꯈꯨꯠꯊꯥꯡꯗ ꯅꯠꯇ꯭ꯔꯒꯅ ꯃꯐꯝ ꯈꯪꯗꯅ ꯂꯩꯔꯤꯕ ꯅꯥꯒꯥ ꯁꯤꯚꯤꯂꯤꯌꯟ ꯇꯔꯨꯛ ꯑꯁꯤꯒꯤ ꯌꯦꯡꯂꯒ ꯂꯅꯥꯏ ꯃꯤꯑꯣꯏ, civil society organisation, religious institute ꯅꯠꯇ꯭ꯔꯒꯅ ꯑꯦꯛꯁꯇꯔꯅꯦꯜ ꯒ꯭ꯔꯨꯞꯁꯤꯡꯅ ꯑꯊꯤꯡꯕ ꯄꯤꯅꯕ, ꯃꯌꯥꯏ ꯆꯝꯍꯟꯅꯕ ꯍꯣꯠꯅꯕ ꯊꯧꯑꯣꯡ ꯃꯑꯣꯡ ꯑꯃꯠꯇꯗ ꯈꯨꯠ ꯊꯤꯡꯖꯤꯜꯂꯛꯇꯅꯕꯁꯨ ꯑꯄꯤꯜ ꯇꯧꯔꯤ ꯍꯥꯏꯔꯤ꯫ ꯂꯣꯏꯅꯅ ꯍꯧꯖꯤꯛ ꯂꯩꯔꯤꯕ ꯄꯕ꯭ꯂꯤꯛ ꯁꯦꯟꯇꯤꯃꯦꯟ ꯑꯁꯤ ꯌꯦꯡꯂꯒ NPGNCꯅ ꯅꯥꯒꯥ ꯃꯤꯌꯥꯝꯒꯤ ꯗꯤꯒꯅꯤꯇꯤ, ꯀꯟꯁꯔꯟ, ꯁꯦꯐꯇꯤ ꯑꯃꯁꯨꯡ ꯑꯄꯨꯟꯕ ꯀꯂꯦꯛꯇꯤꯚꯀꯤ ꯃꯇꯨꯡ ꯏꯟꯅ ꯊꯕꯛ ꯄꯥꯏꯈꯠꯂꯒꯅꯤ ꯍꯥꯏꯔꯤꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫